ꯁꯤꯑꯣꯏꯗꯤ ꯆꯒꯦꯝ ꯄꯣꯝꯕꯁꯦ ꯐꯖꯅ ꯃꯥꯜꯂꯦ ꯉꯁꯤꯒꯤ ꯆꯒꯦꯝ ꯄꯣꯝꯅꯕ ꯃꯆꯜꯈꯩꯗꯨꯅꯦ ꯃꯆꯜꯁꯦ ꯌꯥꯝꯃꯤꯉꯩꯗꯤ ꯍꯥꯎꯕꯅꯦ ꯑꯗꯣ ꯑꯩꯒꯤꯗꯤ ꯁꯤ ꯈꯤꯇꯪ ꯇꯧꯔꯛꯑꯦ ꯁꯨꯃꯥꯏꯅ ꯇꯧꯔꯒ ꯁꯤꯅ ꯑꯁꯪꯕ ꯃꯅꯥ ꯃꯁꯤꯡꯈꯩꯗꯨꯅꯤꯀꯣ ꯆꯒꯦꯝ ꯄꯣꯝꯕꯁꯦ ꯍꯦꯟꯅ ꯍꯥꯎꯒꯦ ꯍꯦꯟꯅ ꯃꯁꯛ ꯐꯖꯒꯦ ꯍꯥꯏ ꯇꯥꯔꯗꯤ ꯌꯥꯝ ꯇꯣꯏ ꯇꯣꯏꯅ ꯑꯣꯠꯄꯤꯕ ꯆꯒꯦꯝ ꯄꯣꯝꯕꯁꯦ ꯇꯪꯈꯥꯏ ꯍꯦꯟꯖꯜꯂꯦꯀꯣ ꯉꯁꯥꯏꯒꯤꯗꯣ ꯐꯖꯅ ꯃꯨꯜꯂꯦ ꯅꯞ ꯅꯞ ꯂꯥꯎꯕ ꯍꯋꯥꯏꯖꯥꯔꯁꯦ ꯍꯥꯞꯆꯤꯟꯈ꯭ꯔꯒꯦ ꯑꯗꯒꯤꯗꯤ ꯃꯔꯨ ꯑꯣꯏꯕ ꯍꯥꯞꯆꯤꯟꯈ꯭ꯔꯒꯦ ꯁꯤꯑꯣꯏꯗꯤ ꯆꯒꯦꯝ ꯄꯣꯝꯕꯁꯦ ꯐꯖꯅ ꯃꯥꯜꯂꯦ ꯃꯤꯈꯨꯕ ꯃꯨꯛꯕꯥꯡꯗ ꯃꯌꯥꯝ ꯄꯨꯝꯅꯃꯛ ꯀꯟꯅ ꯈꯨꯔꯨꯝꯖꯔꯤ ꯉꯁꯤꯗꯤ ꯍꯋꯥꯏꯖꯥꯔ ꯆꯒꯦꯝ ꯄꯣꯝꯕ ꯄꯣꯔꯦ ꯉꯥ ꯑꯇꯥꯎꯕꯅꯦ ꯕꯣꯔꯥꯅꯦ ꯌꯣꯡꯆꯥꯛ ꯁꯤꯡꯖꯨꯅꯦ ꯑꯗꯨꯒ ꯁꯤꯅ ꯍꯋꯥꯏꯖꯥꯔ ꯃꯦꯠꯄ ꯂꯩꯔꯦ ꯀꯣꯠꯅꯕꯅ ꯀꯣꯕꯤ ꯂꯩꯒ ꯀꯩꯅꯣꯒ ꯍꯋꯥꯏ ꯃꯇꯣꯟꯒ ꯑꯗꯣ ꯉꯁꯤꯗꯤ ꯁꯨꯝ ꯏꯃꯨꯡꯗ ꯁꯨꯝ ꯆꯥꯕꯗꯣ ꯁꯨꯝ ꯅꯨꯡꯉꯥꯏꯇꯕꯗꯣ ꯃꯄꯥꯟꯗ ꯆꯥꯅꯤꯡꯗꯅ ꯉꯁꯤꯗꯤ ꯂꯧꯕꯨꯛꯇ ꯑꯣꯏꯅ ꯄꯨꯔ ꯆꯥꯔꯦ ꯉꯁꯤꯗꯤ ꯂꯧꯕꯨꯛꯇ ꯑꯣꯏꯅ ꯆꯥꯊꯔꯛꯑꯒꯦ ꯏꯪꯅ ꯆꯤꯛꯅ ꯅꯨꯡꯁꯤꯠ ꯁꯤꯠꯂꯒꯀꯣ ꯑꯗꯨꯗꯤ ꯃꯇꯝ ꯃꯥꯡꯍꯟꯗꯕꯤꯗ ꯆꯥꯕ ꯍꯧꯖꯤꯜꯂꯒꯦ ꯑꯗꯣ ꯂꯝꯗ ꯆꯥꯕꯅꯤꯅ ꯂꯥꯏ ꯈꯤꯇꯪ ꯊꯥꯗꯣꯛꯑꯒꯦ ꯈꯔ ꯂꯥꯏ ꯈꯤꯇꯪ ꯊꯥꯗꯣꯛꯑꯒꯦ ꯑꯗꯨꯗꯤ ꯆꯥꯕ ꯍꯧꯖꯤꯜꯂꯛꯑꯒꯦ ꯆꯒꯦꯝ ꯄꯣꯝꯕꯁꯤꯗꯤ ꯃꯅꯝꯁꯤꯗꯤ ꯑꯁ ꯃꯁꯛꯁꯤꯗꯤ ꯈꯨꯍꯥꯎꯁꯤꯗ ꯃꯣꯏꯖꯂꯦ ꯃꯥꯎꯏ ꯂꯧꯕꯨꯛꯅꯤꯅ ꯆꯠꯐꯝ ꯀꯧꯁꯜꯂꯦ ꯑꯁ ꯇꯁꯦꯡꯅ ꯍꯥꯎꯋꯦ ꯁꯤ ꯆꯒꯦꯝ ꯄꯣꯝꯕ ꯌꯣꯡꯆꯥꯛ ꯁꯤꯡꯖꯨ
Sina tilaw bora. Lafo toro bora. Bubule bora. Lubuk muyadani saja. Kita hantok pada misalnya pak khalla mata da saja. Makuk malu.
ꯖꯨꯝ ꯂꯥꯡꯉꯦꯅ ꯊꯣꯛꯂꯛꯄꯅꯦ ꯌꯥꯗꯦ ꯁꯤꯗꯁꯨ ꯑꯗꯨꯝ ꯁꯣꯝꯗ ꯊꯣꯛꯈ꯭ꯔꯦꯅ ꯑꯃꯨꯛ ꯇꯥꯟꯅꯔ ꯂꯥꯡꯁꯤꯜꯂꯛꯑꯦ ꯆꯥꯛ ꯀꯩꯅꯣ ꯄꯨꯂꯞ ꯄꯨꯃꯤꯟꯅꯔꯛꯄꯩꯅꯦꯕ ꯃꯅꯤꯡꯗ ꯆꯥꯛ ꯈꯤꯇꯪ ꯇꯩꯕꯅꯦ ꯃꯔꯨꯉꯩꯁꯦ ꯃꯅꯤꯡꯗ ꯂꯣꯏ ꯂꯩꯔꯝꯃꯦ ꯉꯁꯤ ꯃꯊꯦꯜ ꯐꯖꯅ ꯆꯞ ꯆꯥꯔꯦ ꯑꯗꯨꯗꯤ ꯆꯥꯕꯗ ꯂꯣꯏꯕꯅꯤ ꯃꯊꯪ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ